ꯍꯧꯖꯤꯛ ꯋꯥꯔꯜ ꯋꯥꯏꯗꯇ ꯁꯤꯔꯤꯌꯥꯒꯤ ꯄꯥꯎꯅꯤ꯫ ꯁꯤꯔꯤꯌꯥꯒꯤ ꯄꯥꯎꯁꯦ ꯌꯥꯝ ꯀꯟꯅ ꯅꯩꯅꯔꯤ꯫ ꯁꯤꯔꯤꯌꯥꯒꯤ ꯐ꯭ꯌꯨꯆꯔ ꯀꯔꯤ ꯑꯣꯏꯅꯤ, ꯃꯁꯣꯝꯗ ꯌꯥꯝ ꯀꯟꯅ ꯈꯟꯅꯔꯤ꯫ ꯑꯗꯨꯒ ꯐ꯭ꯌꯨꯆꯔꯒꯤ ꯋꯥꯗꯤ ꯐ꯭ꯌꯨꯆꯔꯗ ꯈꯪꯂꯒꯅꯤ, ꯑꯣꯏꯔꯛꯄꯗꯨ ꯁꯨꯝ ꯑꯣꯏꯔꯛꯀꯅꯤ꯫ ꯑꯗꯨꯕꯨ ꯍꯧꯖꯤꯛ ꯀꯔꯤ ꯑꯣꯏꯔꯤ, ꯃꯗꯨ ꯍꯥꯟꯅ ꯈꯪꯕ ꯑꯃ ꯆꯪꯉꯦ꯫ ꯕꯥꯁꯔ ꯑꯜ ꯑꯁꯗ ꯑꯁꯦ ꯁꯤꯗꯦ꯫ ꯃꯥꯒꯤ ꯄ꯭ꯂꯦꯟ ꯑꯁꯤ ꯆꯥꯔꯇꯔ ꯑꯣꯏꯈ꯭ꯔꯒ ꯃꯣꯁꯀꯣꯗ ꯗꯥꯏꯔꯦꯛ ꯆꯠꯈꯤꯕ ꯖꯥꯠꯅꯤ꯫ ꯃꯣꯁꯀꯣꯒꯤ ꯁꯥꯏꯠꯇꯒꯤ ꯀꯟꯐꯥꯔꯝ ꯇꯧꯈ꯭ꯔꯦ, ꯃꯗꯨꯗꯤ ꯃꯈꯣꯏ ꯑꯁꯦ ꯃꯣꯁꯀꯣꯅ ꯂꯩꯖꯐꯝ ꯄꯤꯔꯦ, ꯇꯥꯡꯖꯐꯝ ꯄꯤꯔꯦ, ꯑꯃꯁꯨꯡ ꯁꯦꯐꯅꯤ, ꯁꯥꯎꯟꯅꯤ, ꯅꯣ ꯄ꯭ꯔꯣꯕ꯭ꯂꯦꯝ ꯍꯥꯏꯗꯨꯅ꯫ ꯑꯣꯀꯦ, ꯍꯧꯖꯤꯛ ꯕꯁꯔ ꯑꯜ ꯑꯁꯗ ꯗꯥꯎꯟꯐꯣꯜ ꯑꯣꯏꯈ꯭ꯔꯕ ꯇꯨꯡꯁꯤꯗ ꯁꯤꯔꯤꯌꯥꯗ ꯀꯔꯤ ꯇꯧꯍꯧꯔꯤ ꯍꯥꯏꯕ ꯃꯇꯝꯗ, ꯌꯥꯝꯅ ꯑꯂꯤꯛꯄ ꯃꯇꯝꯒꯤ ꯃꯅꯨꯡꯗ ꯏꯁꯔꯥꯌꯦꯜꯅ ꯑꯦꯗꯚꯥꯟꯁ ꯇꯧꯁꯤꯟꯈ꯭ꯔꯦ꯫ ꯁꯤꯔꯤꯌꯥ ꯃꯅꯨꯡꯗ ꯃꯈꯣꯏꯁꯤ ꯆꯪꯈ꯭ꯔꯦ꯫ ꯔꯤꯄꯣꯔꯠꯁꯤꯡꯅ ꯍꯥꯏ, ꯏꯁꯔꯥꯌꯦꯜ ꯐꯣꯔꯁ ꯁꯤꯔꯤꯌꯥꯗ ꯆꯪꯈ꯭ꯔꯦ, ꯀꯤꯂꯣꯃꯤꯇꯔ ꯀꯌꯥ ꯑꯃꯁꯨꯡ ꯑꯆꯧꯕ ꯃꯐꯝ ꯑꯃ ꯀꯣꯟꯈ꯭ꯔꯦ꯫ ꯈꯔꯅꯤ ꯃꯃꯥꯡꯗ ꯑꯩꯈꯣꯏꯅ ꯄꯥꯎ ꯇꯥꯈꯤꯕꯅꯤ, ꯃꯗꯨꯗꯤ ꯁꯤꯔꯤꯌꯥꯒꯤ ꯌꯥꯝꯅ ꯀꯟꯅ ꯔꯦꯕꯦꯂꯔꯁꯤꯡꯁꯤꯅ ꯇꯧꯈꯠꯂꯛꯄ ꯃꯇꯝꯁꯤꯗ ꯒꯣꯂꯥꯅꯤ ꯍꯥꯏꯠꯁ ꯍꯥꯏꯔꯤꯁꯦ ꯈꯥꯏꯕꯣꯛ ꯑꯃ ꯏꯁꯔꯥꯌꯦꯜꯅꯤ, ꯈꯥꯏꯕꯣꯛ ꯑꯃ ꯁꯤꯔꯤꯌꯥꯒꯤꯅꯤ, ꯃꯁꯤꯗ ꯏꯁꯔꯥꯌꯦꯜꯒꯤ ꯐꯣꯔꯁ ꯊꯣꯝꯖꯤꯟꯈ꯭ꯔꯦ ꯍꯥꯏꯗꯨꯅ꯫ ꯍꯥꯏꯔꯤꯕ ꯐꯣꯔꯁꯁꯤꯡ ꯑꯁꯦ ꯍꯧꯖꯤꯛ ꯕꯁꯔ ꯑꯜ ꯑꯁꯗ ꯆꯠꯈꯤꯕꯒ ꯃꯈꯣꯏ ꯑꯁꯦ ꯁꯤꯔꯤꯌꯥ ꯃꯅꯨꯡ ꯆꯪꯗꯨꯅ ꯃꯐꯝ ꯃꯌꯥꯝ ꯑꯃ ꯀꯣꯟꯈ꯭ꯔꯦ꯫ ꯑꯗꯨꯒꯤ ꯃꯇꯨꯡꯗ ꯍꯧꯖꯤꯛꯁꯨ ꯑꯃꯨꯛꯀ ꯃꯈꯣꯏ ꯑꯦꯗꯚꯥꯟꯁ ꯇꯧꯕ ꯂꯦꯞꯇꯦ꯫ ꯃꯁꯤꯒꯤ ꯑꯣꯄꯣꯔꯆꯨꯅꯤꯇꯤ ꯑꯁꯦ ꯀꯥꯡꯂꯨꯞ ꯑꯃꯅ ꯍꯥꯏꯕꯗꯤ ꯇꯨꯔꯀꯤꯅ ꯄꯤꯕꯅꯤ꯫ ꯑꯃꯦꯔꯤꯀꯥ ꯋꯦꯁ ꯑꯃꯗꯤ ꯅꯥꯇꯣꯅ ꯄꯨꯜꯂꯒꯁꯨ ꯇꯧꯕ ꯉꯝꯂꯣꯏꯗꯕ, ꯁꯨꯕ ꯉꯝꯂꯣꯏꯗꯕ ꯑꯗꯨꯒꯨꯝꯕ ꯊꯕꯛ ꯈꯔ ꯏꯂꯥꯏ ꯂꯥꯏꯅ ꯇꯨꯔꯀꯤꯅ ꯏꯁꯔꯥꯌꯦꯜꯗ ꯇꯧꯕꯒꯤ ꯈꯨꯗꯣꯡꯆꯥꯕꯁꯨ ꯄꯤꯈꯤꯕꯅꯤ꯫ ꯃꯁꯤꯒ ꯂꯣꯏꯅꯅ ꯏꯁꯔꯥꯌꯦꯜ ꯀꯥꯡꯂꯨꯞ ꯍꯧꯖꯤꯛ ꯑꯦꯗꯚꯥꯟꯁ ꯑꯣꯏꯁꯤꯜꯂꯤ ꯁꯤꯔꯤꯌꯥ ꯃꯅꯨꯡꯗ, ꯑꯗꯨꯒ ꯗꯤꯃꯁꯛ ꯃꯐꯝ ꯑꯃꯁꯨ ꯕꯣꯝꯕꯤꯡ ꯇꯧꯔꯤ꯫ ꯑꯗꯨꯒ ꯅꯨꯃꯤꯠ ꯈꯔꯅꯤ ꯆꯪꯅ ꯕꯣꯝꯕꯤꯡꯁꯨ ꯇꯧꯒꯅꯤ ꯍꯥꯏꯔꯤ ꯏꯁꯔꯥꯌꯦꯜꯅ꯫ ꯑꯃꯔꯣꯝꯗ ꯇꯨꯔꯀꯤꯒꯤ ꯐꯣꯔꯁꯁꯤꯡꯁꯨ ꯅꯣꯔꯗꯔꯟ ꯁꯥꯏꯠꯇꯒꯤ, ꯁꯤꯔꯤꯌꯥꯒꯤ ꯅꯣꯔꯗꯔꯟ ꯁꯥꯏꯠꯇꯒꯤ ꯁꯤꯔꯤꯌꯥꯗ ꯆꯪꯁꯤꯜꯂꯛꯂꯤ꯫ ꯀꯨꯔꯗꯅ ꯀꯣꯜꯂꯝꯕ ꯃꯐꯝꯁꯤꯡ ꯑꯁꯦ ꯃꯈꯣꯏꯅ ꯈꯣꯞꯈ꯭ꯔꯦ꯫ ꯍꯧꯖꯤꯛ ꯃꯥꯏꯀꯩ ꯑꯅꯤꯗꯒꯤꯅꯤ ꯁꯤꯔꯤꯌꯥꯗ ꯐꯣꯔꯁ ꯆꯪꯂꯛꯂꯤꯁꯦ, ꯇꯨꯔꯀꯤꯗꯒꯤ ꯑꯃ, ꯑꯗꯨꯒ ꯏꯁꯔꯥꯌꯦꯜꯒꯤ ꯁꯥꯏꯠꯇꯒꯤ ꯑꯃ꯫ ꯑꯗꯨꯁꯨ ꯖꯁꯇꯤꯁꯀꯤꯗꯃꯛꯅꯤ ꯍꯥꯏꯅ ꯃꯈꯣꯏꯅꯗꯤ ꯀ꯭ꯂꯦꯝ ꯇꯧꯔꯤ, ꯖꯁꯇꯤꯁ ꯄꯤꯕꯩꯅꯤ ꯍꯥꯏꯅ꯫ Anyway, Syria fall or Damascus fall ꯑꯁꯦ ꯍꯤꯁꯇ꯭ꯔꯤꯒꯤ ꯑꯆꯧꯕ ꯋꯥꯊꯣꯛ ꯑꯃꯅꯤ ꯍꯥꯏꯈ꯭ꯔꯦ꯫ ꯇꯨꯔꯀꯤꯅ ꯁꯤꯔꯤꯌꯥ ꯑꯁꯦ ꯁ꯭ꯇꯦꯕꯤꯂꯥꯏꯁ ꯇꯧꯕꯒꯤ ꯋꯥꯈꯜꯗ ꯆꯪꯕꯅꯤꯗꯤ ꯍꯥꯏꯔꯤ, ꯇꯧꯕꯅꯤ ꯍꯥꯏꯔꯤ꯫ ꯑꯃꯔꯣꯝꯗ ꯏꯁꯔꯥꯌꯦꯜꯒꯤ ꯄ꯭ꯂꯥꯟ ꯁꯤꯔꯤꯌꯥ ꯑꯁꯦ ꯀꯝꯄ꯭ꯂꯤꯠ ꯊꯨꯒꯥꯏꯕꯒꯤꯅꯤ꯫ ꯒꯣꯂꯥꯟ ꯍꯥꯏꯠꯁ ꯑꯁꯦ ꯀꯝꯄ꯭ꯂꯤꯠ ꯂꯧꯕ ꯑꯃꯗꯤ ꯑꯦꯂꯦꯄꯣꯒꯁꯦ ꯃꯈꯣꯏꯒꯤ ꯑꯣꯏꯕ꯫ ꯑꯦꯂꯦꯄꯣ ꯍꯥꯏꯁꯤꯗꯅꯤ ꯍꯖꯔꯠ ꯏꯕ꯭ꯔꯥꯍꯤꯝ, ꯄ꯭ꯔꯣꯐꯦꯠ, ꯆꯥꯎꯔꯕ ꯄ꯭ꯔꯣꯐꯦꯠ ꯑꯁꯦ ꯃꯁꯤꯅ ꯍꯥꯃꯦꯡ-ꯌꯥꯎ ꯁꯦꯟꯈꯤ ꯍꯥꯏꯔꯤꯁꯦ꯫ ꯃꯁꯤ ꯌꯥꯝꯅ ꯂꯤꯔꯕ ꯁꯤꯇꯤꯅꯤ, ꯑꯔꯤꯕ ꯄ꯭ꯔꯣꯐꯦꯇꯤꯛꯀꯤ ꯑꯣꯏꯕ ꯑꯗꯨꯒꯨꯝꯕ ꯃꯐꯝꯅꯤ꯫ ꯃꯁꯤꯗꯒꯤ ꯍꯦꯟꯅ ꯉꯛꯄ ꯋꯥꯐꯝ ꯀꯔꯤ ꯑꯣꯏꯅꯤ? ꯔꯤꯕꯦꯂꯔꯁꯤꯡꯅ, ꯖꯤꯍꯥꯗꯤꯁꯤꯡꯅ ꯑꯁꯣꯝꯗ ꯁꯦꯂꯦꯕ꯭ꯔꯦꯠ ꯇꯧꯔꯤ, ꯗꯦꯃꯦꯁ ꯌꯧꯔꯛꯂꯒ ꯍꯔꯥꯎꯔꯤ, ꯊꯨꯒꯥꯏꯔꯤ꯫ ꯑꯃꯔꯣꯝꯗ ꯒꯣꯂꯥꯅꯤ ꯍꯥꯏꯠꯁꯇ ꯅꯦꯇꯥꯟꯌꯥꯍꯨ ꯌꯧꯈ꯭ꯔꯦ ꯑꯃꯁꯨꯡ ꯃꯍꯥꯛꯅ ꯃꯗꯨꯗ ꯂꯦꯛꯆꯔ ꯊꯝꯈ꯭ꯔꯦ, ꯑꯄꯦꯟꯕ ꯎꯠꯈ꯭ꯔꯦ, ꯃꯍꯥꯛꯀꯤ ꯃꯥꯏꯊꯣꯡꯗ ꯌꯥꯝ ꯑꯄꯦꯟꯕ ꯐꯥꯎꯏ ꯍꯥꯏꯔꯤ꯫ ꯍꯥꯏꯈ꯭ꯔꯦ, ꯁꯤꯔꯤꯌꯥꯗꯒꯤ ꯖꯥꯂꯤꯝ ꯑꯃ, ꯑꯣꯛꯇꯕ ꯑꯃ ꯂꯣꯏꯁꯤꯟꯈ꯭ꯔꯕꯅꯤ, ꯁꯦꯡꯗꯣꯛꯈ꯭ꯔꯕꯅꯤ, ꯃꯁꯤ ꯑꯐꯕ ꯊꯕꯛꯅꯤ꯫ ꯋꯦꯁꯅꯁꯨ ꯕꯁꯔꯨꯜ ꯑꯁꯗ ꯆꯠꯈꯤꯕ ꯑꯁꯦ ꯃꯁꯤ ꯌꯥꯝꯅ ꯃꯥꯏ ꯄꯥꯛꯄꯅꯤ ꯑꯃꯁꯨꯡ ꯑꯐꯕꯅꯤ ꯁꯤꯅꯤ꯫ ꯍꯧꯖꯤꯛ ꯍꯦꯗꯂꯥꯏꯟꯁꯇꯤ ꯏꯁꯔꯥꯌꯦꯜꯅ ꯑꯣꯀꯨꯄꯥꯏ ꯇꯧꯔꯦ ꯁꯤꯔꯤꯌꯥꯒꯤ ꯍꯥꯔꯃꯣꯟ ꯀꯧꯕ ꯃꯐꯝ, ꯒꯣꯂꯥꯅꯤ ꯍꯥꯏꯠꯁꯀꯤ ꯃꯐꯝ ꯈꯔꯁꯨ꯫ ꯃꯁꯤꯅ ꯏꯁꯔꯥꯌꯦꯜꯒꯤ ꯐ꯭ꯌꯨꯆꯔꯗ ꯌꯥꯝ ꯀꯥꯟꯅꯔꯛꯀꯗꯕ ꯃꯐꯝꯁꯤꯡꯅꯤ꯫ ꯍꯧꯖꯤꯛ ꯈ꯭ꯋꯥꯏꯗꯒꯤ ꯆꯥꯎꯅ ꯂꯣꯁ ꯑꯣꯏꯔꯤꯕꯁꯤ ꯏꯔꯥꯟ ꯑꯃꯗꯤ ꯁꯤꯔꯤꯌꯥꯅꯤ꯫ ꯏꯔꯥꯟꯒꯤ ꯃꯈꯣꯡ ꯃꯈꯨꯠ ꯇꯦꯛꯂꯕꯅꯤ꯫ ꯁꯣꯝꯗ ꯂꯦꯕꯥꯅꯟꯗ ꯁꯣꯛꯅꯔꯤꯕ ꯍꯤꯖꯕꯨꯜꯂꯥ ꯐꯣꯔꯁ ꯃꯈꯣꯏ ꯋꯥꯔꯒꯅꯤ꯫ ꯑꯣꯟꯂꯤ ꯑꯁꯗꯀꯤ ꯊ꯭ꯔꯨꯗꯒꯤ ꯃꯈꯣꯏ ꯑꯁꯤꯗ ꯁꯄ꯭ꯂꯥꯏ ꯆꯠꯂꯝꯕꯅꯤ꯫ ꯍꯧꯖꯤꯛ ꯃꯈꯣꯏ ꯏꯁꯔꯥꯌꯦꯜꯒ ꯁꯣꯛꯅꯕ ꯋꯥꯔꯒꯅꯤ꯫ ꯍꯧꯖꯤꯛ ꯋꯥꯐꯝ ꯍꯥꯏꯕꯨ ꯅꯦꯇꯥꯟꯌꯥꯍꯨꯒꯤ ꯀꯥꯡꯂꯨꯞꯅ ꯍꯧꯖꯤꯛ ꯁꯤꯔꯤꯌꯥ ꯃꯅꯨꯡꯗ ꯆꯪꯁꯤꯜꯂꯛꯂꯦ, ꯑꯗꯨꯒ ꯅꯦꯇꯥꯟꯌꯥꯍꯨꯅ ꯍꯥꯏ ꯃꯗꯨꯗꯤ ꯁꯤꯔꯤꯌꯥꯗ ꯑꯁꯗ ꯆꯠꯈ꯭ꯔꯦ꯫ ꯑꯣꯀꯦ, ꯃꯁꯤꯗ ꯂꯩꯔꯤꯕ ꯔꯤꯕꯦꯂꯤꯌꯁ ꯑꯣꯏꯒꯦꯔꯥ, ꯑꯃ ꯑꯃ ꯑꯣꯏꯒꯦꯔꯥ, ꯑꯦꯅꯤ ꯁꯪꯒꯊꯟ, ꯑꯦꯅꯤ ꯑꯣꯔꯒꯅꯥꯏꯖꯦꯁꯟ ꯁ꯭ꯇ꯭ꯔꯣꯡ ꯑꯣꯏꯕ ꯑꯩꯈꯣꯏ ꯄꯥꯝꯗꯦ ꯑꯃꯁꯨꯡ ꯁ꯭ꯇ꯭ꯔꯣꯡ ꯑꯣꯏꯍꯜꯂꯣꯏ ꯍꯥꯏꯔꯤꯁꯤ ꯅꯦꯇꯥꯟꯌꯥꯍꯨꯅ꯫ ꯈꯟꯊꯕ ꯌꯥꯕ ꯋꯥꯐꯝꯗꯤ ꯁꯣꯝꯗ ꯖꯤꯍꯥꯗꯤꯁꯁꯤꯡ ꯗꯤꯃꯁꯀ ꯂꯧꯔꯦ ꯍꯥꯏꯅ ꯁꯦꯂꯦꯕ꯭ꯔꯦꯠ ꯇꯧꯔꯕ ꯇꯨꯡꯁꯤꯗ ꯀꯔꯤꯒꯤꯅꯣ ꯏꯁꯔꯥꯌꯦꯜꯅ ꯗꯤꯃꯁꯛꯇ ꯑꯃꯨꯛ ꯑꯦꯌꯔ ꯁ꯭ꯇ꯭ꯔꯥꯏꯛ ꯇꯧꯔꯤꯁꯦ ꯑꯃꯁꯨꯡ ꯉꯁꯤ ꯈꯔꯅꯤ ꯆꯪꯅ ꯑꯦꯌꯔ ꯁ꯭ꯇ꯭ꯔꯥꯏꯛ ꯇꯧꯅꯤ ꯍꯥꯏꯔꯤꯁꯦ? ꯕꯁꯔꯨꯜ ꯑꯁꯗ ꯆꯠꯈ꯭ꯔꯦ, ꯍꯧꯖꯤꯛ ꯇꯨꯃꯤꯟ ꯂꯩꯕ ꯌꯥꯔꯕꯅꯤ꯫ ꯀꯔꯤꯒꯤ ꯂꯩꯇꯦ? ꯕꯣꯝꯕꯤꯡ ꯗꯤꯃꯁꯛꯇ ꯀꯔꯤꯒꯤ ꯇꯧꯔꯤ? ꯃꯁꯤꯅ ꯀ꯭ꯂꯤꯌꯥꯔ ꯇꯥꯛꯂꯤ, ꯑꯃꯦꯔꯤꯀꯥ ꯑꯃꯗꯤ ꯏꯁꯔꯥꯌꯦꯜꯒꯤ ꯄ꯭ꯂꯥꯟꯅꯤ꯫ ꯃꯈꯣꯏꯅ ꯔꯤꯕꯦꯂꯤꯌꯁꯁꯤꯡ ꯑꯁꯤ ꯌꯣꯛꯈꯠꯂꯒ ꯈꯨꯠꯂꯥꯏ ꯑꯃꯗꯤ ꯄꯩꯁꯥ ꯕꯤꯂꯤꯌꯟ ꯕꯤꯂꯤꯌꯟꯗ ꯈꯔꯆ ꯇꯧꯔꯒ ꯕꯁꯔꯨꯜ ꯑꯁꯗꯀꯤ ꯔꯦꯖꯥꯏꯝ ꯑꯁꯤ ꯂꯣꯏꯍꯜꯂꯒ ꯃꯈꯣꯏꯅ ꯁꯤꯔꯤꯌꯥ ꯑꯁꯤ ꯀꯦꯞꯆꯔ ꯇꯧꯕꯒꯤ ꯄ꯭ꯂꯥꯟ ꯁꯥꯟꯅꯔꯛꯄꯗꯣ ꯑꯗꯨꯃꯛꯅꯤ ꯍꯧꯖꯤꯛ ꯃꯈꯣꯏ ꯍꯧꯖꯤꯛ ꯆꯠꯊꯔꯤꯁꯦ, ꯑꯃꯁꯨꯡ ꯃꯁꯤꯗ ꯃꯈꯣꯏ ꯁꯛꯁꯦꯁ ꯑꯣꯏꯈꯤꯕꯅꯤ꯫ ꯍꯧꯖꯤꯛ ꯁꯤꯔꯤꯌꯥꯗ ꯂꯩꯔꯤꯕ ꯔꯤꯕꯦꯂꯤꯌꯁꯁꯤꯡ ꯑꯁꯤꯒ ꯏꯁꯔꯥꯌꯦꯜꯒ ꯁꯣꯛꯅꯔꯛꯀꯗ꯭ꯔꯥ, ꯅꯠꯇ꯭ꯔꯒ ꯁꯤꯔꯤꯌꯥ ꯑꯁꯦ ꯃꯁꯥꯒꯤ ꯄꯣꯛꯅꯐꯝ ꯑꯁꯦ, ꯂꯝꯗꯝ ꯑꯁꯦ ꯏꯁꯔꯥꯌꯦꯜ ꯑꯃꯗꯤ ꯇꯨꯔꯀꯤꯒꯤ ꯈꯨꯠꯇ ꯈꯥꯏꯕꯣꯛ ꯑꯃ ꯆꯠꯈꯤꯕ ꯑꯁꯨꯝ ꯃꯈꯣꯏ ꯌꯦꯡꯗꯨꯅ ꯂꯩꯒꯗ꯭ꯔꯥ ꯍꯥꯏꯕꯁꯦ ꯋꯥꯍꯪ ꯑꯃ ꯑꯣꯏꯅꯔꯛꯂꯤ꯫ ꯍꯧꯖꯤꯛ ꯔꯤꯕꯦꯂꯤꯌꯁꯁꯤꯡꯒꯤ ꯈ꯭ꯋꯥꯏꯗꯒꯤ ꯆꯥꯎꯕ ꯃꯀꯣꯛ ꯖꯨꯂꯥꯅꯤ ꯍꯥꯏꯔꯤꯁꯦ, ꯔꯤꯕꯦꯂꯤꯌꯁꯁꯤꯡ ꯑꯁꯤꯁꯨ ꯄꯨꯜꯂꯣꯏ ꯍꯥꯏꯅ ꯑꯁꯨꯝ ꯔꯤꯄꯣꯔꯠꯁꯤꯡꯅ ꯍꯥꯏꯔꯤ꯫ ꯃꯔꯝꯗꯤ ꯖꯨꯂꯥꯅꯤꯒꯤ ꯒ꯭ꯔꯨꯞ HTS ꯍꯥꯏꯔꯤꯁꯦ ꯃꯁꯤꯗ ꯁꯪꯒꯊꯟ ꯈꯨꯠꯂꯥꯏ ꯄꯥꯏꯕ ꯃꯤꯂꯤꯁꯤꯌꯥ ꯒ꯭ꯔꯨꯞ ꯃꯌꯥꯝ ꯑꯃꯒ ꯄꯨꯜꯂꯒ ꯁꯦꯝꯒꯠꯄꯅꯤ, ꯈꯨꯗꯛꯇ ꯁꯦꯝꯒꯠꯈꯤꯕꯅꯤ꯫ ꯑꯗꯨꯅ ꯃꯈꯣꯏ ꯑꯁꯦ ꯑꯃꯒ ꯑꯃꯒ ꯄꯥꯋꯔ ꯃꯨꯟꯅꯔꯛꯇꯅ ꯑꯃꯒ ꯑꯃꯒꯁꯨ ꯐꯖꯅ ꯄꯨꯜꯂꯔꯣꯏ ꯍꯥꯏꯕ ꯋꯥꯐꯝ ꯑꯃꯁꯨ ꯃꯦꯟꯁꯟ ꯇꯧꯔꯤ꯫ ꯖꯨꯂꯥꯅꯤꯅ ꯗꯦꯃꯁ ꯑꯁꯤ ꯂꯧꯁꯤꯟꯈ꯭ꯔꯕ ꯃꯇꯨꯡꯗ ꯃꯍꯥꯛꯀꯤ ꯐꯣꯂꯣꯋꯔꯁꯤꯡꯗ, ꯖꯤꯍꯥꯗꯤꯁꯤꯡ ꯑꯁꯤꯗ ꯍꯥꯏꯈ꯭ꯔꯦ, ꯃꯗꯨꯗꯤ ꯀꯅꯥꯒꯨꯝꯕꯗ ꯑꯣꯏꯗꯕ ꯃꯑꯣꯡꯗ ꯐꯥꯌꯔ ꯇꯧꯕ, ꯌꯥꯗꯕ ꯃꯑꯣꯡꯗ ꯀꯦꯞꯆꯔ ꯇꯧꯕ, ꯄꯣꯠ ꯆꯩ ꯃꯨꯟꯕ ꯈꯣꯠꯄ ꯑꯃ ꯑꯃ ꯇꯧꯕ ꯁꯨꯛꯌꯥ ꯌꯥꯔꯣꯏ꯫ ꯃꯗꯨꯒꯤ ꯇꯧꯕ ꯇꯥꯔꯒꯗꯤ ꯃꯍꯥꯛꯀꯤ ꯃꯔꯥꯜꯒꯤ ꯃꯇꯨꯡ ꯏꯟꯅ ꯀꯦꯇꯥꯒꯣꯔꯤꯀꯦꯂꯤ ꯄꯅꯤꯁꯃꯦꯟ ꯑꯁꯤ ꯑꯣꯏꯅꯤ, ꯑꯁꯨꯝ ꯑꯣꯏꯅꯤ ꯍꯥꯏꯕ ꯋꯥꯐꯝ ꯑꯁꯤ ꯂꯣꯏꯅ ꯃꯍꯥꯛꯅ ꯊꯝꯈ꯭ꯔꯦ꯫ ꯑꯗꯨꯒ ꯋꯥꯐꯝꯁꯤꯃꯁꯨ ꯍꯥꯏꯁꯤꯅꯤ, ꯃꯗꯨꯗꯤ ꯁꯤꯔꯤꯌꯥꯒꯤ ꯒꯣꯂꯥꯅꯤ ꯍꯥꯏꯠꯁ ꯍꯥꯏꯔꯤꯁꯦ, ꯀꯝꯄ꯭ꯂꯤꯠ ꯒꯣꯂꯥꯅꯤ ꯍꯥꯏꯠ ꯑꯁꯦ ꯁꯤꯔꯤꯌꯥꯒꯤ ꯂꯝꯗꯝꯅꯤ ꯑꯃꯁꯨꯡ ꯃꯁꯤꯗ ꯏꯁꯔꯥꯌꯦꯜꯅ ꯀꯟꯇ꯭ꯔꯣꯜ ꯇꯧꯈ꯭ꯔꯦ ꯈꯥꯏꯕꯣꯛ ꯑꯃ ꯍꯥꯏꯕꯁꯦ ꯑꯩꯈꯣꯏ ꯀꯥꯎꯗꯦ, ꯑꯩꯈꯣꯏ ꯈꯪꯉꯤ ꯍꯥꯏꯕ ꯋꯥꯐꯝ ꯑꯃ ꯖꯨꯂꯥꯅꯤꯁꯤꯅ ꯃꯦꯟꯁꯟ ꯇꯧꯏꯁꯤꯅꯤ꯫ ꯑꯗꯨꯅ ꯇꯞꯅ ꯇꯞꯅ ꯑꯁꯨꯝ ꯑꯣꯏꯔꯛꯄ ꯌꯥꯏ, ꯃꯗꯨꯗꯤ ꯏꯁꯔꯥꯌꯦꯜ ꯑꯃꯗꯤ ꯍꯥꯏꯔꯤꯕ ꯔꯦꯕꯦꯂꯔꯁꯤꯡ ꯑꯁꯤꯒ ꯇꯨꯡꯗ ꯁꯣꯛꯅꯈꯤꯕꯒꯤ ꯆꯥꯟꯁ ꯑꯃ ꯂꯩ꯫ ꯏꯁꯔꯥꯌꯦꯜ ꯃꯐꯝꯁꯤꯗ ꯀꯦꯞꯆꯔ ꯇꯧꯕꯒꯤ ꯍꯧꯖꯤꯛ ꯌꯥꯝ ꯀꯟꯅ ꯍꯣꯠꯅꯔꯛꯂꯤ꯫ ꯑꯃꯔꯣꯝꯗ ꯖꯤꯍꯥꯗꯤꯁꯤꯡ ꯑꯁꯦ ꯃꯈꯣꯏ ꯖꯁ ꯃꯈꯣꯏꯒꯤ ꯊꯕꯛ ꯑꯗꯨ ꯇꯧꯗꯨꯅ ꯐꯝꯕꯇ ꯃꯉꯥꯏꯔꯤ, ꯍꯧꯖꯤꯛ ꯁ꯭ꯇꯦꯕꯜ ꯑꯣꯏꯗ꯭ꯔꯤ꯫ ꯃꯊꯪ ꯃꯊꯪ ꯍꯧꯖꯤꯛ ꯒꯣꯚꯔꯟꯃꯦꯟꯠ ꯁꯦꯝꯂꯛꯈꯤꯅꯤ, ꯑꯗꯨꯒꯤ ꯃꯇꯨꯡꯗ ꯖꯤꯍꯥꯗꯤꯁꯤꯡ ꯑꯁꯤꯒ ꯏꯁꯔꯥꯌꯦꯜꯒ ꯑꯃꯨꯛ ꯁꯣꯛꯅꯔꯛꯄꯒꯤ ꯍꯥꯏ ꯆꯥꯟꯁꯇꯤ ꯂꯩ꯫